ꯍꯥꯏ ꯒꯥꯏꯁ, ꯃꯌꯥꯝ, ꯒꯨꯗ ꯃꯣꯔꯅꯤꯡ꯫ ꯉꯁꯤꯗꯤ ꯃꯌꯥꯝ ꯕꯤꯁꯥꯜꯗ ꯑꯝꯇ ꯆꯠꯂꯨꯒꯦ, ꯀꯛꯆꯤꯡꯒꯤ ꯄꯣꯠ ꯆꯩꯗꯣ ꯁꯨꯝ, ꯀꯩꯅꯣ, ꯌꯨꯝꯒꯤ ꯄꯣꯠ ꯆꯩꯁꯦ ꯈꯔ ꯈꯔ ꯁꯨꯝ ꯋꯥꯠꯁꯜꯂꯛꯑꯦ, ꯑꯗꯨꯒꯤ ꯀꯣꯏꯕ ꯑꯣꯏꯅ ꯆꯠꯂꯨꯒꯦ ꯇꯧꯕꯅꯦ ꯁꯨꯝ꯫ ꯅꯨꯡꯗꯥꯡ ꯋꯥꯏꯔꯝ ꯗꯨꯀꯥꯟ ꯂꯣꯏꯁꯤꯜꯂ ꯆꯠꯄꯗꯣ, ꯈꯟꯕ ꯅꯪꯗ꯭ꯔꯤꯉꯩꯗ ꯍꯦꯛꯇ, ꯀꯩꯅꯣ, ꯂꯣꯟꯁꯤꯟꯕꯒꯤ ꯃꯇꯝꯗ ꯍꯦꯛꯇ ꯌꯧꯔꯛꯇꯅ ꯍꯦꯛꯇꯅꯦ, ꯑꯦꯅꯥꯎꯟꯁ ꯇꯧꯕ ꯃꯇꯝ ꯍꯦꯛꯇ ꯇꯥꯏꯌꯦꯕ ꯑꯩꯈꯣꯏꯅ ꯆꯠꯄ ꯃꯇꯝꯁꯦ꯫ ꯑꯗꯨꯗꯨꯅ ꯉꯁꯤꯗꯤ ꯆꯥꯛ ꯆꯥꯗ꯭ꯔꯤꯉꯩꯗ ꯑꯣꯏꯅ ꯆꯠꯂꯅꯤ꯫ ꯕ꯭ꯔꯦꯛꯐꯥꯁ ꯆꯥꯊꯣꯔꯛꯑꯦ ꯑꯩꯈꯣꯏ꯫ ꯑꯗꯨꯗꯨꯒ ꯊꯣꯛꯂꯛꯑꯒꯦꯅ ꯇꯧꯔꯦ꯫ ꯒꯥꯔꯤ ꯁ꯭ꯇꯥꯔꯠ ꯇꯧꯔꯦ ꯊꯣꯛꯇꯣꯏꯒꯤ꯫ ꯍꯣꯏ꯫ ꯍꯦꯔꯣ꯫ ꯑꯩꯒꯤ ꯅꯥꯇꯣꯟꯁꯦ ꯌꯦꯡꯉꯨꯅꯦ ꯃꯌꯥꯝ꯫ ꯀꯩꯅꯣ ꯇꯧꯔꯤꯅꯦ, ꯎꯔꯤꯡ ꯑꯆꯧꯕ ꯑꯃ ꯊꯣꯛꯂꯛꯑꯦ꯫ ꯌꯦꯡꯉꯨꯅꯦ, ꯑꯩ ꯏꯆꯥ ꯅꯨꯄꯥꯁꯤꯅ ꯇꯧꯔꯤꯕ ꯈꯨꯂꯦꯡꯁꯦ ꯌꯦꯡꯉꯨ꯫ ꯅꯨꯡꯗꯥꯡꯗꯤ, ꯑꯍꯤꯡꯗꯤ ꯂꯣꯛ ꯈꯔ ꯆꯦꯟꯗꯅ ꯇꯨꯝꯕꯒ ꯇꯨꯝꯗꯦ ꯃꯥ꯫ ꯀꯩꯅꯣ, ꯅꯞ ꯐꯨꯟꯕꯒꯤ ꯁꯣꯔ ꯍꯣꯟꯕ ꯋꯥꯕꯗꯣ, ꯑꯗꯨ ꯇꯧꯗꯅ ꯊꯔꯣ ꯊꯔꯣ ꯑꯣꯜꯂꯒ ꯂꯩꯗꯅ ꯇꯨꯝꯕꯗꯨꯁꯨ ꯇꯨꯝꯅꯤꯡꯕ ꯃꯥꯁꯦ, ꯑꯗꯨꯒ ꯁꯣꯔ ꯍꯣꯟ ꯉꯝꯗꯕꯒꯤ ꯋꯥꯕꯗꯣ꯫ ꯂꯦꯡꯉꯦ ꯌꯥꯝꯅ꯫ ꯑꯁ, ꯇꯧꯏꯖꯣ꯫ ꯑꯩ ꯀ꯭ꯂꯤꯞꯀ ꯂꯣꯏ ꯂꯧꯊꯣꯛꯈꯤꯗꯣꯔꯦ ꯍꯧꯖꯤꯛ꯫ ꯇꯧꯔꯣ ꯅꯪ ꯊꯣꯛꯄ꯫ ꯁꯅꯥ꯫ ꯌꯧꯔꯒ ꯎꯠꯆꯔꯛꯀꯦ ꯃꯌꯥꯝ꯫ ꯊꯧꯗꯣꯛꯑꯦ ꯍꯧꯖꯤꯛ꯫ ꯈꯨꯂꯦꯡꯁꯦ ꯃꯥꯒꯤ꯫ ꯆꯠꯂꯨꯈꯤꯒꯦ ꯃꯌꯥꯝ꯫ ꯅꯨꯡꯁꯥꯁꯦ ꯌꯦꯡꯉꯨ꯫ ꯅꯣꯡ ꯇꯥꯔꯒꯅ ꯑꯗꯨꯝ ꯇꯥ ꯂꯩ, ꯅꯨꯡꯁꯥ ꯁꯥꯔꯒꯅ ꯈꯨꯠꯁꯥ ꯑꯃ ꯇꯧꯋꯦ꯫ ꯅꯣꯡꯁꯦ ꯃꯅꯤꯡꯂꯣꯝꯗ ꯃꯪꯉꯒ ꯐꯖꯅ ꯇꯥꯔꯕ ꯃꯥꯜꯂꯦ꯫ ꯊꯧꯕꯥꯜꯂꯣꯝꯗ ꯅꯨꯡꯁꯥ ꯐꯖꯅ ꯁꯥꯍꯧꯋꯦꯕ꯫ ꯈꯣꯡꯖꯣꯝ ꯌꯧꯔꯛꯄꯗꯒꯤ ꯈꯔ ꯅꯣꯡ ꯃꯪꯕꯒꯤ ꯇꯥꯏꯞꯇ ꯇꯧꯔꯦ ꯁꯣꯝ ꯅꯥꯀꯟꯂꯣꯝꯗꯅ꯫ ꯋꯦꯗꯔꯗꯤ ꯁꯤꯁꯤꯅ ꯐꯖꯩꯌꯦꯕ, ꯅꯨꯡꯉꯥꯏꯌꯦꯕ꯫ ꯑꯗꯨ ꯁꯨꯝ ꯏꯁꯤꯡ ꯆꯥꯎꯁꯜꯂꯛꯄ ꯈꯣꯠꯄꯗꯨꯒꯤ ꯈꯜꯂꯒ ꯅꯨꯡꯉꯥꯏꯇꯕꯩ ꯋꯥꯅꯦꯕ꯫ ꯅꯣꯡ ꯇꯥꯕ ꯍꯧꯔꯦ꯫ ꯀꯨꯝꯃꯣ, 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 ꯀꯨꯝꯃꯣ꯫ ꯏꯟ ꯆꯤꯡꯅꯔꯤ ꯃꯌꯥꯝꯁꯦ꯫ ꯃꯥ ꯀꯟꯅ ꯇꯥꯕ ꯍꯧꯔꯦ꯫ ꯅꯣꯡ ꯆꯥꯎ ꯆꯥꯎꯅ꯫ ꯁꯣꯔꯥ ꯌꯧꯔꯝꯗꯥꯏꯗꯒꯤ ꯅꯣꯡ ꯇꯥꯕ ꯍꯧꯔꯦ꯫ ꯅꯣꯡ ꯃꯇꯨꯝ ꯆꯥꯎꯁꯜꯂꯛꯑꯦ, ꯆꯥꯎꯁꯜꯂꯛꯑꯦꯍꯦ꯫ ꯕꯤꯁꯥꯜ꯫ ꯁꯥꯇꯤꯟꯁꯨ ꯄꯨꯔꯛꯇꯦ, ꯅꯣꯡꯁꯨ ꯇꯥꯁꯜꯂꯛꯑꯦ꯫ ꯑꯉꯥꯡ ꯃꯆꯥꯁꯨ ꯇꯨꯝꯅꯤꯡꯕꯒꯤ ꯅꯤꯡꯉꯥꯏ ꯇꯧꯕ ꯍꯧꯔꯛꯑꯦ꯫ ꯅꯣꯡ ꯆꯣꯠꯅꯦꯕ ꯀꯨꯝꯃꯗꯤ꯫ ꯅꯣꯡ ꯆꯣꯠꯀꯅꯤ, ꯅꯣꯡꯁꯦ ꯌꯥꯝ ꯀꯜꯂꯦ꯫ ꯑꯩꯗꯤ ꯁꯥꯇꯤꯟ ꯄꯨꯔꯛꯄ ꯀꯥꯎꯔꯦ꯫ ꯑꯣꯏ꯫ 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 ꯌꯥꯝ ꯇꯟꯅꯅꯤ ꯃꯥ ꯅꯣꯛꯏꯁꯦ꯫ ꯄꯝꯕꯤꯌꯨꯁꯦ ꯑꯝꯇ꯫ ꯃꯥ, ꯃꯥ, ꯆꯣꯡꯖꯟꯈꯤꯅꯦ꯫ ꯑꯉꯥꯡ ꯃꯆꯥꯁꯤ ꯆꯣꯡꯖꯟꯈꯤꯅꯦ ꯄꯄꯥꯗ꯫ ꯁꯤ ꯅꯣꯡꯁꯦ ꯆꯣꯠꯂꯗꯤ ꯑꯃꯨꯛ ꯍꯦꯟꯅ ꯅꯥꯅꯤꯕꯣ ꯑꯉꯥꯡꯁꯦ꯫ ꯑꯗꯨ ꯑꯃꯨꯛ ꯆꯤꯡꯉꯕ? ꯌꯧꯔꯦ, ꯀꯨꯝꯕ ꯌꯥꯗꯗꯅ ꯂꯩꯔꯦ, ꯅꯣꯡ ꯑꯔꯣꯏꯕꯤꯗ ꯇꯥꯔꯦ꯫ ꯌꯧꯁꯜꯂꯦ꯫ ꯑꯉꯥꯡ ꯃꯆꯥꯒꯤ ꯐꯤ ꯈꯔ ꯂꯧꯒꯦꯅ ꯈꯜꯂꯝꯕꯅꯤ꯫ ꯂꯩꯔꯦ꯫ ꯃꯈꯥꯒꯤ ꯒ꯭ꯔꯥꯎꯟ ꯐ꯭ꯂꯣꯔꯗ ꯑꯣꯏꯕ꯫ ꯑꯉꯥꯡ ꯃꯆꯥ, ꯅꯨꯄꯤ ꯃꯆꯥꯒꯤꯗꯤ ꯐꯖ ꯐꯖꯕ ꯌꯥꯎꯋꯦ꯫ ꯀꯔꯤꯅꯣ ꯅꯪ ꯌꯦꯡꯉꯤꯗꯨꯕꯣ? ꯅꯨꯡꯊꯤꯟ ꯑꯣꯏꯕꯩꯔꯥ ꯀꯩꯅꯣ, ꯃꯤꯁꯦ ꯌꯥꯝꯅ ꯆꯤꯛꯑꯦ꯫ ꯅꯨꯡꯊꯤꯟ ꯑꯣꯏꯕꯒꯤ ꯃꯥꯜꯂꯦ꯫ ꯁꯤ ꯐꯖꯩꯌꯦ꯫ ꯂꯗꯨ ꯄꯤꯂꯥ꯫ ꯐꯖꯗ꯭ꯔꯣ? ꯐꯖꯩꯌꯦ꯫ ꯐꯖꯅꯤꯌꯦ꯫ ꯇ꯭ꯔꯥꯏ ꯇꯧꯒꯦ꯫ ꯀ꯭ꯔꯣꯀ꯭ꯔꯤꯁ ꯁꯤ ꯂꯩꯔꯦ꯫ ꯑꯗꯨ ꯁꯤ ꯄꯨꯈꯝꯁꯦ ꯀꯃꯥꯏꯅ ꯂꯥꯛꯏꯅꯣꯕ? Grocery section. ꯒ꯭ꯔꯣꯁꯔꯤꯒꯤ ꯁꯦꯛꯁꯟ ꯀꯩꯅꯣꯅꯤ, ꯕꯥꯁꯃꯇꯤ ꯔꯥꯏꯁ ꯂꯧꯔꯝꯕꯅꯤ, ꯁꯤꯗ ꯂꯩꯔꯦ꯫ ꯕꯥꯁꯃꯇꯤ ꯔꯥꯏꯁ ꯀꯤꯂꯣ 3 ꯂꯧꯔꯦ, ꯕꯗꯥꯝ ꯂꯧꯔꯦ, ꯈꯣꯏꯍꯤ ꯀꯔꯤ ꯀꯔꯤ ꯂꯧꯔꯦ꯫ ꯑꯗꯒꯤ ꯁꯟꯁꯀ꯭ꯔꯤꯟ ꯂꯧꯗꯣꯏꯅꯤ꯫ ꯁꯣꯝꯗ ꯀꯔꯤ ꯀꯔꯤ ꯂꯩꯒꯦ? ꯃꯦꯒꯤꯁꯦ ꯀꯦꯟꯇꯤꯟꯗꯒꯤ ꯂꯧꯕꯅ ꯐꯩ, ꯂꯧꯗꯕꯅꯦ ꯃꯦꯒꯤ ꯀꯩꯀꯩꯁꯦ꯫ ꯃꯣꯒ꯭ꯔꯥ ꯏꯟꯗꯤꯌꯥ ꯒꯦꯠ, ꯁꯤꯁꯨ ꯕꯥꯁꯃꯇꯤꯅꯤ꯫ ꯌꯥꯔꯦꯗ꯫ ꯁꯟꯁꯀ꯭ꯔꯤꯟ ꯑꯃ ꯂꯧꯒꯦ ꯇꯧꯕꯅꯦ꯫ ꯁꯟꯁꯀ꯭ꯔꯤꯟ ꯂꯣ ꯑꯗꯨꯕꯣ? ꯅꯠꯇꯦ, ꯐꯦꯁ ꯃꯥꯁꯛ꯫ ꯇꯔꯃꯔꯤꯛ꯫ ꯑꯗꯨꯗꯤ ꯁꯟꯁꯀ꯭ꯔꯤꯟꯗ ꯃꯥꯏ ꯐꯦꯁ ꯋꯥꯁꯅ ꯑꯌꯥꯝꯕ ꯉꯥꯛ ꯊꯝꯃꯦ꯫ ꯑꯗꯣꯝꯗ ꯂꯩꯕ꯭ꯔꯣ? ꯄꯤꯖꯔꯤꯕ ꯑꯉꯥꯡꯁꯦ꯫ ꯄꯣꯠ ꯆꯩ ꯁꯤꯈꯩ ꯂꯧꯔꯦ꯫ ꯃꯤ ꯑꯗꯨꯝ ꯈꯔ ꯈꯔ ꯂꯥꯛꯄ ꯍꯧꯔꯦ꯫ ꯑꯉꯥꯡ ꯃꯆꯥ꯫ ꯍꯜꯂꯦ꯫ ꯄꯣꯠ ꯆꯩ ꯈꯔ ꯂꯧꯔꯛꯑꯦ꯫ ꯈꯨꯠ ꯑꯅꯤꯒ ꯊꯥꯗꯣꯛꯄꯤꯗꯅ ꯀꯟꯅ ꯊꯧꯕꯤꯔꯤ꯫ ꯄꯣꯠ ꯆꯩ ꯈꯔ ꯂꯧꯔꯒ ꯍꯜꯂꯛꯑꯦ꯫ ꯌꯨꯝ ꯌꯧꯔꯀꯥꯟꯗ ꯅꯝꯃꯛꯑꯒꯦ ꯃꯌꯥꯝ꯫ ꯁꯤ ꯂꯩꯔꯦ, ꯉꯁꯥꯏ ꯕꯤꯁꯥꯜꯗ ꯆꯠꯂꯨꯕꯒꯤ ꯄꯣꯠ ꯆꯩꯗꯣ꯫ ꯑꯗꯣ ꯁꯤꯁꯦ ꯀꯩꯅꯣꯅꯦꯕ, ꯂꯣꯀꯦꯜꯒꯤ ꯕꯥꯁꯃꯇꯤ ꯔꯥꯏꯁꯇꯣ ꯑꯗꯨꯗꯨꯅꯦꯕꯀꯣ꯫ ꯑꯩꯅ ꯁꯤꯁꯦ ꯂꯧꯔꯤꯁꯦ ꯀꯩꯒꯤꯅꯣ ꯍꯥꯏꯗꯅꯦꯀꯣ, ꯄꯦꯀꯦꯠꯀꯤ ꯕꯥꯁꯃꯇꯤ ꯔꯥꯏꯁꯇꯣ ꯑꯩꯅ ꯀꯩꯅꯣꯒꯨꯝꯕ, ꯕꯤꯔꯌꯥꯅꯤꯒꯨꯝꯕ ꯍꯧꯅꯤꯡꯉꯀꯥꯟꯗ ꯑꯩꯅ ꯆꯥꯅꯤꯡꯕꯒꯤ ꯃꯑꯣꯡꯗꯨꯀꯣ, ꯁꯤꯁꯤꯅ ꯍꯦꯟꯅ ꯇꯥꯏꯌꯦꯕ꯫ ꯑꯃꯗꯨꯅꯅꯦ ꯇꯦꯜꯂꯦꯕꯀꯣ, ꯁꯤꯁꯤꯅ ꯁꯥꯡꯇ꯭ꯔꯣꯡ ꯁꯥꯡꯇ꯭ꯔꯣꯡ ꯁꯥꯡꯉꯒ ꯐꯖꯕ ꯍꯦꯜꯂꯦ꯫ ꯑꯗꯣ ꯁꯤꯁꯨ ꯃꯃꯜ ꯍꯦꯟꯒꯠꯈ꯭ꯔꯦ꯫ ꯁꯤꯁꯦ ꯁꯦꯒꯥꯏꯔꯦ, ꯑꯩꯅ ꯀꯗꯥꯏꯗ ꯊꯤꯟꯇꯠꯂꯨꯔꯕꯅꯣ ꯈꯪꯗꯦ꯫ ꯇꯨ ꯁꯤꯗ ꯊꯤꯟꯇꯠꯂ ꯂꯩꯔꯝꯃꯦ꯫ ꯑꯗꯣ ꯂꯧꯊꯔꯒꯦ ꯑꯗꯨꯝ, ꯊꯤꯟꯇꯠꯂꯁꯨ ꯊꯤꯟꯇꯠꯅ꯫ ꯑꯗꯒꯤ ꯑꯩꯒꯤ ꯀꯨꯔꯇꯤ ꯑꯃ ꯂꯧꯔꯛꯑꯦꯕꯀꯣ꯫ ꯂꯣꯏ ꯅꯝꯁꯤꯜꯂ ꯊꯝꯕꯤꯔꯝꯃꯦ ꯇꯥꯃꯣꯅ꯫ ꯆꯦꯡ ꯂꯣꯏ ꯆꯥꯏꯔꯦ ꯁ꯭ꯋꯥꯏꯁꯤꯗ꯫ ꯑꯩꯅ ꯉꯁꯥꯏ ꯈꯟꯕ ꯀꯩꯅꯣꯗꯨꯅꯦꯕ, ꯀꯨꯔꯇꯤꯗꯨꯅꯦꯕꯀꯣ꯫ ꯁꯤꯁꯦ ꯌꯥꯝ ꯐꯖꯩꯌꯦꯕ, ꯍꯥꯏꯗꯤ ꯀꯂꯔꯒꯁꯦ ꯌꯥꯝꯅ ꯄꯣꯁ ꯇꯥꯕ ꯍꯥꯏꯇꯥꯔꯦ꯫ ꯑꯗꯒꯤ ꯄꯣꯠꯁꯤꯁꯨ ꯑꯗꯨꯝ ꯅꯨꯡꯉꯥꯏꯕ ꯀꯣꯇꯟꯒꯤ ꯐꯤꯗꯥꯗꯨꯅꯦꯕꯀꯣ꯫ ꯑꯗꯨꯗꯣ ꯁꯤꯁꯦ ꯑꯃ ꯂꯧꯁꯤꯜꯂꯛꯑꯦ꯫ ꯑꯗꯒꯤ ꯑꯉꯥꯡ ꯃꯆꯥ ꯄꯤꯛꯇ꯭ꯔꯨꯒꯤ ꯁꯦꯜꯗ ꯂꯩꯔꯝꯃꯤꯗꯣ ꯂꯨꯄꯥ 109 ꯈꯛ ꯄꯤ ꯁꯤ ꯐꯨꯔꯤꯠꯁꯦ꯫ ꯐꯤꯒꯔ ꯁꯥꯔꯠ ꯃꯆꯥ ꯑꯗꯨ ꯅꯨꯡꯁꯤꯗꯅ ꯑꯃ ꯂꯧꯁꯤꯜꯂꯛꯑꯦ꯫ ꯐꯦꯁ ꯄꯦꯛ ꯑꯃ ꯂꯧꯔꯦ ꯑꯩꯅ꯫ ꯀꯩꯅꯣ, ꯃꯥꯏ ꯀꯩꯅꯣ ꯇꯧꯒꯦꯅ, ꯐꯦꯁ ꯄꯦꯛ ꯅꯞꯀꯦꯅ꯫ ꯑꯗꯨꯒ ꯁꯤꯅ ꯑꯥꯏꯁ ꯀ꯭ꯔꯤꯝꯒꯤ ꯀꯩꯅꯣꯅꯦꯕꯀꯣ꯫ ꯍꯧꯖꯤꯛ ꯀꯥꯂꯦꯟꯅꯤꯅ ꯑꯗꯨꯝ ꯑꯩꯅ ꯁꯨꯝ ꯌꯨꯝꯗ ꯆꯥꯅꯤꯡꯉꯀꯥꯟꯗ ꯁꯦꯝꯃꯒ ꯁꯦꯞ ꯑꯗꯨꯝ ꯇꯥꯅꯕꯅꯦꯅꯅꯦ, ꯁꯦꯞ ꯇꯥꯔꯗꯤ ꯁꯨꯝ ꯍꯥꯎꯗꯧ ꯃꯥꯜꯂꯤꯗꯅ꯫ ꯑꯗꯨꯏ ꯁꯤꯁꯦ ꯑꯃ ꯂꯧꯁꯜꯂꯛꯑꯦ꯫ ꯑꯗꯒꯤ ꯁꯤꯅ ꯇꯥꯃꯣꯒꯤ ꯑꯣꯠꯅꯦ꯫ ꯑꯣꯠꯁꯤꯅ, ꯑꯣꯠ ꯂꯧꯔꯛꯑꯦ꯫ ꯑꯗꯒꯤ ꯈ꯭ꯋꯥꯏꯗꯒꯤ ꯃꯔꯨ ꯑꯣꯏꯅ ꯆꯠꯂꯤꯁꯦ ꯑꯩꯈꯣꯏ ꯕꯥꯅꯤꯅ ꯁꯤꯁꯤꯒꯤ ꯉꯥꯛꯇꯅꯦꯕꯀꯣ꯫ ꯀꯩꯅꯣꯁꯤꯒꯤ, ꯗ꯭ꯔꯥꯏ ꯐ꯭ꯔꯨꯠꯁꯤꯒꯤ, ꯀꯩꯅꯣ, ꯕꯗꯥꯝꯁꯤꯒꯤ, ꯕꯗꯥꯝ ꯀꯤꯂꯣ ꯆꯟꯕ ꯑꯃ ꯂꯧꯔꯛꯑꯦ꯫ ꯃꯃꯥꯡꯒꯤꯗꯨꯗꯗꯤ, ꯃꯃꯥꯡ ꯊꯥꯒꯤꯗꯨꯗꯅꯤꯅꯦ ꯈꯪꯕ꯭ꯔꯥ, ꯁꯤꯒꯤ ꯄꯦꯀꯦꯠꯁꯤꯅ ꯑꯗꯨꯝ ꯊꯥ ꯑꯃꯒꯤ ꯆꯥꯡ ꯀꯣꯟꯅꯩꯌꯦꯕ, ꯊꯥ ꯑꯃ ꯐꯥꯕꯥꯠꯇꯕ, ꯅꯨꯃꯤꯠ 25 ꯗꯦꯖꯀꯨꯝꯕ ꯑꯗꯨꯝ ꯆꯠꯂꯦꯕꯀꯣ ꯏꯕꯥꯅꯤ ꯆꯥꯕꯗ꯫ ꯑꯗꯨꯗ ꯃꯃꯥꯡꯒꯤ ꯊꯥꯗꯨꯗꯗꯤ ꯀꯣꯛꯐꯥꯏ ꯀꯥꯕꯩ ꯇꯥꯏꯞ ꯇꯧꯗꯅ ꯑꯗꯨꯝ ꯆꯥꯗꯕꯤ ꯃꯥꯡꯈ꯭ꯔꯦꯕꯀꯣ ꯄꯦꯀꯦꯠꯇꯨꯃ꯫ ꯁꯤ ꯀꯤꯂꯣ ꯆꯟꯕ ꯄꯦꯀꯦꯠ ꯑꯃ ꯂꯧꯔꯛꯑꯦ꯫ ꯑꯗꯒꯤ ꯋꯥꯇꯔ ꯕꯣꯇꯜ ꯃꯆꯥ ꯄꯤꯁꯛ ꯑꯃ ꯂꯧꯔꯛꯑꯦ꯫ ꯑꯩꯅ ꯑꯉꯥꯡꯒꯤ ꯀꯩꯅꯣ ꯂꯧꯕꯤꯒꯦꯅ ꯆꯪꯕꯅꯦꯕꯀꯣ, ꯑꯗꯨꯗ ꯑꯉꯥꯡ ꯃꯆꯥꯒꯤꯗꯣ ꯑꯩꯅ ꯄꯥꯝꯕ ꯗꯤꯖꯥꯏꯟꯗꯣ ꯏꯌꯥꯎ ꯌꯥꯎꯗꯕ꯫ ꯑꯗ ꯁꯤꯁꯦ ꯑꯗꯨꯝ ꯁꯤꯝꯄꯜ ꯑꯣꯏꯅ ꯑꯗꯨꯝ ꯐꯖꯩꯌꯦꯅ ꯑꯩꯅ ꯁꯤꯁꯦ ꯑꯃ ꯂꯧꯁꯤꯜꯂꯛꯑꯦ꯫ ꯑꯗꯨꯗꯨꯒ ꯈꯣꯍꯤ ꯂꯧꯔꯛꯑꯦ, this wash ꯂꯧꯔꯛꯑꯦ, ꯑꯗꯒꯤ ꯋꯥꯏ ꯇꯩꯅꯕ ꯐ꯭ꯂꯣꯔꯗ ꯍꯥꯞꯅꯕꯗꯣ ꯂꯧꯔꯛꯑꯦ꯫ ꯑꯗꯨꯒ this wash ꯑꯃꯅꯦ, ꯑꯗꯒꯤ ꯀꯩꯅꯣꯅꯦ, ꯋꯥꯏ ꯇꯩꯕꯒꯤ ꯁꯤ ꯍꯥꯞꯅꯕꯁꯤꯅꯦ, ꯑꯗꯒꯤ ꯍꯥꯔꯄꯤꯛ ꯑꯃꯅꯦ, ꯑꯗꯨꯝꯗꯤ ꯄꯤꯊꯣꯛꯑꯝꯃꯦ꯫ ꯑꯗꯣ ꯁꯤꯒꯩ ꯂꯩꯔꯛꯑꯦ꯫ ꯁꯨꯃꯥꯏꯅ ꯇꯧꯔꯦ꯫ ꯄꯣꯠ ꯀꯩꯁꯨ ꯂꯩꯔꯨꯕ ꯅꯠꯇꯦꯗ꯫ ꯑꯩꯈꯣꯏꯒꯤ ꯗꯔꯀꯥꯔ ꯑꯣꯏꯔꯤꯁꯦ ꯁꯤꯁꯤꯒ, ꯑꯣꯠꯁꯤꯒ, ꯑꯗꯒꯤ this ꯋꯥꯁꯀ, ꯈꯣꯏꯍꯤꯒ, ꯕꯁ꯫ ꯁꯤꯈꯩ ꯈꯛꯇꯪꯒꯤꯅꯦꯕ ꯑꯅꯝꯕ ꯆꯠꯂꯤꯁꯦ꯫ ꯑꯗꯨꯅ ꯀꯩꯁꯨ ꯊꯣꯏꯗꯣꯛꯄ ꯂꯩꯅꯤꯡꯉꯥꯏ ꯂꯩꯇꯕꯅꯤꯅ ꯑꯇꯩ ꯀꯩꯁꯨꯝꯇ ꯂꯩꯔꯛꯇ꯭ꯔꯦ꯫ ꯐꯨꯔꯤꯠꯁꯤ ꯂꯩꯔꯛꯑꯦ꯫ ꯑꯗꯨꯒ ꯂꯣꯏꯔꯦ꯫ ꯉꯁꯤꯒꯤ ꯃꯊꯦꯜꯁꯦ ꯁꯤꯗ ꯂꯩꯔꯦ, ꯁꯦꯝ ꯁꯥꯔꯒ꯫ ꯇꯤꯜꯍꯧ ꯂꯩꯔꯦ, ꯆꯅꯝ ꯃꯄꯨꯝ ꯍꯥꯞꯅꯕꯅꯤ꯫ ꯁꯤꯅ ꯁꯤꯡꯒ ꯆꯅꯝꯒ ꯂꯩꯔꯦ꯫ ꯘꯤꯅ ꯇꯧꯔꯒ ꯉꯧꯔꯅꯤ꯫ ꯁꯤꯒꯤ ꯆꯤꯛꯀꯟ ꯒ꯭ꯔꯦꯚꯤꯁꯦ ꯁꯨꯍꯥꯅ ꯁꯤꯁꯦ ꯇꯧꯔꯒ ꯌꯦꯟ ꯊꯣꯡꯗꯣꯏꯅꯦ꯫ ꯇꯥꯃꯣꯅ ꯊꯣꯡꯉꯅꯤ ꯉꯁꯤꯒꯤ꯫ ꯌꯦꯟ ꯀꯤꯂꯣ ꯃꯈꯥꯏ ꯑꯃ ꯂꯧꯔꯛꯑꯦ꯫ ꯑꯗꯨꯗꯣ ꯏꯁꯤꯡ ꯈꯤꯇꯪ ꯇꯧꯔꯒ ꯊꯤꯠꯇꯣꯏꯅꯦꯕꯀꯣ꯫ ꯉꯁꯤꯒꯤ ꯃꯥꯁꯇꯔ ꯁꯦꯐꯁꯤ ꯂꯩ꯫ ꯍꯥꯏ ꯇꯧꯔꯧꯅꯦ꯫ ꯍꯥꯏ꯫ ꯃꯥꯁꯇꯔ ꯁꯦꯐꯁꯤ ꯂꯩꯔꯦ꯫ ꯆꯤꯛꯀꯟ ꯀꯦꯟꯇꯤꯟꯗꯩ ꯂꯧꯔꯛꯄ ꯅꯍꯥꯟꯒꯤ ꯆꯤꯛꯀꯟꯒꯤ ꯒ꯭ꯔꯦꯚꯤ ꯑꯣꯏꯅꯕꯗꯨꯅꯦ꯫ ꯍꯥꯎꯕꯅꯦ ꯁꯤꯒꯤ ꯁꯨꯍꯥꯅꯥꯒꯤꯁꯦ꯫ ꯁꯤꯁꯦ ꯏꯁꯤꯡ ꯈꯤꯇꯪ ꯇꯧꯔꯒ ꯊꯤꯠꯂꯒ ꯊꯝꯃꯅꯦꯕꯀꯣ꯫ ꯑꯗꯨꯗꯨꯒ ꯃꯅꯝꯗꯤ ꯅꯨꯡꯁꯤ, ꯇꯣꯃꯦꯇꯣ ꯀꯩꯅꯣ꯫ ꯘꯤ ꯈꯤꯇꯪ ꯇꯧꯔꯒ ꯉꯧꯗꯣꯏꯅꯦ꯫ ꯘꯤ ꯆꯥꯃꯁ ꯑꯃꯈꯛꯇꯪ ꯍꯥꯞꯄꯨꯀꯣ꯫ ꯇꯥꯃꯣꯒꯤ ꯈꯨꯠ ꯑꯃꯨꯛ ꯌꯦꯡꯒꯦ ꯉꯁꯤ꯫ ꯑꯁꯨꯛ ꯀꯨꯏꯅ ꯌꯨꯝ ꯄꯥꯟꯃꯤꯟꯅꯔꯛꯏꯁꯦ ꯃꯥꯅ ꯊꯣꯡꯕ ꯌꯦꯟ ꯑꯃꯨꯛ ꯈꯛꯇ ꯆꯥꯗ ꯉꯥꯏꯔꯤ, ꯉꯁꯤꯒ ꯑꯅꯤꯔꯛ ꯁꯨꯗꯣꯏꯅꯦ꯫ ꯑꯁꯦꯡꯕ꯫ ꯆꯥꯃꯟꯗꯅ ꯉꯥꯏ꯫ ꯑꯁꯦꯡꯕ꯫ ꯌꯥꯝ ꯍꯩꯖꯟꯒꯅꯨꯀꯣ, ꯈꯤꯇꯪꯈꯛ꯫ ꯌꯥꯔꯦ, ꯌꯥꯔꯦ, ꯌꯥꯔꯦ꯫ ꯊꯤꯠꯂꯣ ꯑꯗꯨꯗꯣ꯫ ꯃꯍꯤ ꯍꯥꯞꯄꯒ ꯑꯗꯨꯝ ꯀꯩꯅꯣ ꯍꯥꯞꯇꯣꯏꯅꯦ, ꯑꯗꯨꯏꯁꯨ ꯑꯗꯨꯗꯣ ꯍꯣꯔꯦꯟ ꯁꯤ ꯉꯧꯕꯗ ꯍꯥꯞꯄꯛꯈꯤꯗꯣꯏꯅꯦ ꯍꯥꯏꯕ꯫ ꯊꯤꯠꯂꯒ ꯐꯖꯅ ꯊꯤꯠꯂꯒ ꯊꯝꯃꯣ꯫ ꯁꯤꯁꯦ ꯐꯖꯅ ꯊꯤꯠꯂꯒ ꯁꯥꯏꯗꯇ ꯊꯝꯈꯤꯗꯣꯏꯅꯦꯕꯀꯣ꯫ ꯑꯗꯨꯗꯨꯒ ꯍꯣꯔꯦꯟ ꯁꯤ ꯇꯤꯜꯍꯧ ꯆꯅꯝ ꯀꯩꯀꯥꯁꯦ ꯉꯧꯕ ꯂꯣꯏꯔꯀꯥꯟꯗ, ꯇꯤꯜꯍꯧ ꯆꯅꯝ ꯃꯨꯜꯂꯦ ꯀꯥꯟꯗꯨꯗ ꯁꯤꯁꯦ ꯑꯃꯨꯛ ꯍꯥꯞꯄꯒ ꯑꯃꯨꯛ ꯉꯧꯗꯣꯏꯅꯦꯕ꯫ ꯇꯤꯜꯍꯧ ꯈꯔ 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 ꯃꯨꯟꯖꯜꯂꯛꯑꯦ꯫ ꯇꯤꯜꯍꯧ, ꯆꯅꯝꯒ ꯁꯤꯡꯒ ꯑꯁꯨꯕꯁꯦ ꯂꯩꯔꯦꯀꯣ꯫ ꯑꯁ, ꯑꯆꯥꯄꯣꯠ ꯑꯃ ꯃꯄꯥꯅ ꯄꯤꯕꯗꯒꯤ ꯁꯂꯥꯛ ꯁꯥꯔꯦ ꯑꯉꯥꯡ꯫ ꯃꯁꯝ ꯃꯌꯥꯝꯁꯦ ꯌꯦꯡꯉꯨ꯫ ꯑꯉꯥꯡ, ꯑꯉꯥꯡ ꯃꯆꯥ, ꯑꯉꯥꯡ ꯃꯆꯥ, ꯑꯉꯥꯡ, ꯀꯣꯏꯆꯦꯟ ꯀꯣꯏꯆꯦꯟ ꯆꯦꯟꯕꯒꯤ ꯍꯥꯞꯆꯜꯂꯤꯔꯣ? ꯍꯥ? ꯀꯣꯏꯆꯦꯟ ꯀꯣꯏꯆꯦꯟ ꯆꯦꯟꯕ꯭ꯔꯣ ꯅꯪ? ꯅꯪ ꯀꯣꯏꯆꯦꯟ ꯀꯣꯏꯆꯦꯟ ꯆꯦꯟꯕ꯭ꯔꯣ? ꯇꯧꯔꯤꯁꯦ ꯌꯦꯡꯉꯨ, ꯀꯣꯏꯇꯥꯟ ꯇꯥꯟꯅꯔꯛꯏꯁꯦ ꯌꯦꯡꯉꯨ꯫ ꯑꯉꯥꯡ ꯃꯆꯥ, ꯉꯁꯤ ꯄꯄꯥ ꯆꯤꯛꯀꯟ ꯊꯣꯡꯕ ꯆꯥꯗꯣꯏꯔꯣ ꯅꯪ? ꯍꯥ? ꯆꯥꯒꯗ꯭ꯔꯣ? ꯍꯥꯎꯕꯤ꯫ ꯑꯥ ꯇꯧꯔ ꯌꯦꯡꯒꯦ꯫ ꯑꯥ꯫ ꯑꯥ꯫ ꯕ꯫ ꯕ꯫ ꯕꯨꯗꯨꯔꯨ ꯕꯨꯗꯨꯔꯨ ꯇꯧ꯫ ꯕꯨ ꯕꯨ ꯇꯧꯔꯣ ꯍꯥꯏꯕ꯭ꯔꯥ ꯌꯦꯡꯒꯦ꯫ ꯕꯨ ꯕꯨ ꯕꯨ꯫ ꯕꯨ ꯕꯨ ꯕꯨ꯫ ꯂꯣꯏ ꯀꯥꯁꯜꯂꯦ꯫ ꯍꯥꯞꯆꯜꯂꯣ ꯌꯥꯔꯦ꯫ ꯃꯅꯝ ꯑꯃ ꯂꯥꯛꯑꯦ꯫ ꯅꯨꯡꯁꯤꯗ꯭ꯔꯣ ꯃꯅꯝ? ꯃꯩꯗꯣ ꯈꯔ ꯂꯩꯊꯧ, ꯂꯣꯏ ꯀꯥꯁꯜꯂꯦ꯫ ꯃꯩꯗꯣ ꯂꯣꯏ ꯀꯥꯁꯜꯂꯦ ꯍꯥꯏꯕ, ꯈꯥꯡ ꯃꯄꯥꯟꯗ ꯍꯥꯎꯔꯔꯣꯏ ꯍꯥꯏꯕ꯫ ꯈꯔ ꯂꯩꯊꯧ ꯍꯥꯏꯕ, ꯃꯩꯗꯣ ꯀꯟꯍꯜꯂꯣ ꯌꯥꯔꯦ꯫ ꯑꯗꯨꯒ ꯃꯨꯟꯅꯕ ꯀꯩꯅꯣ ꯇꯧꯔꯣ꯫ ꯒ꯭ꯔꯦꯚꯤꯗꯣ ꯍꯩꯖꯟꯗꯣꯔꯦ ꯍꯧꯖꯤꯛ꯫ ꯁꯤꯁꯦ ꯃꯤꯅꯤꯠ 1 2ꯃꯨꯛ ꯉꯧꯕꯤꯗꯣꯏꯅꯦꯕ, ꯁꯤꯁꯦ ꯍꯥꯞꯆꯤꯜꯂꯕ ꯃꯇꯨꯡꯗ꯫ ꯈꯨꯝꯖꯤꯜꯂꯒ ꯃꯨꯜꯍꯜꯂꯣ ꯉꯥꯛꯇꯪ꯫ ꯍꯥꯞꯆꯤꯜꯂꯣ ꯌꯥꯔꯦ ꯁꯥꯗꯣ꯫ ꯆꯅꯝꯗꯨꯁꯨ ꯍꯥꯞꯆꯤꯟꯈꯣ ꯉꯧꯕꯗ꯫ ꯃꯅꯝꯗꯤ ꯅꯨꯡꯁꯤꯌꯦ꯫ ꯊꯥ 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 ꯂꯥꯎꯋꯦ꯫ ꯀꯩ ꯐꯥꯎꯒꯦ? ꯍꯨꯃꯥꯡ ꯁꯧꯕ ꯐꯥꯎꯕ꯭ꯔꯣ? ꯌꯥꯝ ꯐꯥꯎꯋꯦ꯫ ꯑꯁ, ꯏꯆꯥꯅ ꯂꯥꯟ ꯇꯥꯔꯦ ꯁꯣꯝꯗ꯫ ꯊꯨꯝꯗꯤ ꯃꯁꯥꯒꯤ ꯒ꯭ꯔꯦꯚꯤꯗꯁꯨ ꯌꯥꯎꯕꯅꯦꯕ꯫ ꯉꯁꯥꯏ ꯇꯤꯜꯍꯧ ꯉꯧꯕꯗ ꯈꯤꯇꯪ ꯊꯥꯛꯈ꯭ꯔꯕ ꯅꯠꯇ꯭ꯔꯥ? ꯑꯗꯨꯏꯗꯤ ꯈꯨꯝꯖꯤꯜꯂ ꯊꯝꯈ꯭ꯔꯣ ꯌꯥꯔꯦ꯫ ꯃꯣꯔꯣꯛ ꯃꯆꯨ ꯊꯥꯛꯆꯟꯈ꯭ꯔꯣ ꯑꯗꯨ꯫ ꯌꯥꯔꯦ꯫ ꯃꯦꯗꯤꯌꯝ, ꯃꯩꯗꯣ ꯃꯦꯗꯤꯌꯝꯗ ꯊꯝꯃꯣ, ꯄꯨꯔꯥ ꯁꯤꯝꯗ ꯂꯩꯊꯣꯏꯗꯣ꯫ ꯃꯦꯗꯤꯌꯝꯗ ꯊꯝꯃꯒ ꯃꯨꯟꯅꯕ ꯉꯧꯔꯣ ꯑꯗꯨꯒ꯫ ꯍꯥꯎ꯫ ꯐꯖꯔꯦ꯫ ꯄꯣꯁ ꯇꯥꯔꯦ꯫ ꯃꯨꯟꯁꯜꯂꯛꯑꯦ꯫ ꯍꯥꯎ꯫ ꯀꯧꯔꯤꯁꯨ ꯕꯥ ꯇꯧ ꯇꯧꯗꯅ꯫ ꯃꯍꯤ ꯍꯥꯞꯆꯤꯟꯕ ꯌꯥꯔꯦ꯫ ꯉꯥꯏꯈꯣ, ꯉꯥꯏꯈꯣ, ꯃꯤꯅꯤꯠ ꯑꯃꯅꯤꯗ ꯉꯧꯒꯦ꯫ ꯇꯟ ꯍꯧꯔꯗꯤꯅꯦ, ꯁꯤꯒ ꯑꯗꯨꯝ ꯆꯥ ꯌꯥꯔꯦ꯫ ꯆꯥꯛ ꯑꯣꯏꯅ ꯆꯥꯅꯤꯡꯕ ꯉꯁꯤꯁꯦ꯫ ꯁꯤꯗ ꯇꯥꯃꯣꯒꯤ ꯑꯉꯧꯕ ꯈꯔ ꯂꯧꯊꯣꯛꯑꯦ꯫ ꯃꯥ ꯊꯕꯛ ꯊꯧꯔꯝ ꯈꯔ ꯇꯧꯗꯣꯔꯤ ꯃꯥꯜꯂꯦ꯫ ꯁꯤꯗ ꯂꯩꯔꯦ꯫ ꯆꯥꯕꯤꯒꯗꯕ ꯃꯤꯅ ꯁꯤꯗ ꯂꯩꯔꯦ꯫ ꯆꯥꯕꯤꯔꯣ, ꯆꯥꯕꯤꯔꯣ꯫ ꯍꯥꯎꯗꯤ ꯍꯥꯎꯋꯦ꯫ ꯍꯥꯎꯋꯦ꯫